ꯑꯃꯤꯠ ꯁꯥꯍꯅ ꯑꯩꯈꯣꯏꯒꯤ 90% ꯍꯦꯟꯅ ꯑꯩꯈꯣꯏꯒꯤ ꯀꯩꯅꯣꯁꯦ, ꯃꯤꯂꯤꯇꯔꯤ ꯐꯣꯔꯁꯁꯤꯡꯁꯦ ꯊꯥꯗꯔꯦ, ꯏꯔꯥꯡꯁꯦ ꯅꯦꯝꯊꯔꯦꯒ꯫ ꯀꯗꯥꯏꯗꯅꯣ ꯏꯔꯥꯡ ꯅꯦꯝꯊꯗꯣꯏꯕ? ꯑꯗꯒꯤ 200 ꯍꯦꯟꯅ ꯌꯦꯡꯉꯨꯅꯦ, ꯑꯩꯈꯣꯏ ꯇꯧꯁꯜꯂꯛꯏꯕ ꯃꯤꯂꯤꯇꯔꯤ ꯐꯣꯔꯁ ꯀꯩꯀꯩ ꯃꯌꯥꯝꯁꯤ ꯂꯣꯏꯅ ꯄꯦꯔꯥꯃꯤꯂꯤꯇꯔꯤ ꯐꯣꯔꯁꯁꯦ ꯊꯝꯖꯜꯂꯦ꯫ ꯃꯁꯤꯗꯤ 1958 ꯑꯐꯁꯄꯥꯒꯤ ꯑꯦꯛ ꯊꯝꯕꯒ ꯆꯞ ꯃꯥꯟꯅꯩ ꯍꯥꯏꯕ꯫ ꯃꯁꯤꯒꯤ ꯃꯔꯨꯝ ꯑꯁꯤꯗ ꯍꯥꯠꯄ ꯇꯨꯞꯄ ꯑꯦꯕ꯭ꯔꯤꯊꯤꯡ ꯇꯧꯅꯤꯡꯕꯁꯦ ꯃꯅꯤꯄꯨꯔꯗ ꯂꯩꯔꯤꯕ ꯏꯃꯥ ꯏꯕꯦꯜ ꯄ꯭ꯔꯖꯥ ꯁꯦꯛꯁꯟ ꯈꯨꯗꯤꯡꯃꯛꯅꯅꯦ ꯃꯁꯤꯒꯤ ꯑꯦꯛ ꯑꯁꯦ ꯌꯥꯅꯤꯡꯗꯦ, ꯃꯥꯂꯦꯝꯅ ꯌꯥꯗꯕ ꯑꯦꯛꯅꯤ꯫ ꯃꯔꯝ ꯑꯗꯨꯅ ꯃꯁꯤꯒꯤ ꯑꯦꯛ ꯑꯁꯦ ꯆꯠꯅꯕ ꯌꯥꯔꯣꯏ ꯍꯥꯏꯗꯅ ꯉꯁꯤꯒꯤ ꯄꯥꯜꯂꯤꯕ ꯂꯩꯉꯥꯛ ꯑꯃꯗꯤ ꯁꯦꯟꯇ꯭ꯔꯦꯜ ꯒꯚꯔꯟꯃꯦꯟꯗ ꯍꯥꯏꯔꯤ ꯑꯩꯈꯣꯏꯅ ꯇꯠꯇꯅꯁꯨ꯫ ꯑꯗꯨꯒ ꯅꯨꯃꯤꯠ ꯇꯥꯗꯦ ꯍꯥꯏꯔꯤꯕ ꯑꯩꯈꯣꯏꯒꯤ ꯕ꯭ꯔꯤꯇꯤꯁ ꯁꯔꯀꯥꯔ ꯐꯥꯎꯗ ꯃꯅꯤꯄꯨꯔꯗ ꯂꯥꯛꯄꯗ ꯑꯗꯨꯒꯨꯝꯕ ꯐꯨꯔꯨꯞꯅꯤ, ꯃꯈꯣꯏꯗꯤ ꯅꯝꯊꯕ ꯌꯥꯗꯕ, ꯑꯗꯨꯒꯨꯝꯕ ꯃꯤꯉꯣꯟꯗ ꯂꯥꯟꯗꯕ, ꯅꯤꯡꯈꯥ ꯇꯝꯅ ꯂꯩꯖꯕ ꯄꯥꯝꯕ ꯑꯗꯨꯒꯨꯝꯕ ꯂꯩꯕꯥꯛ ꯑꯃꯅꯦꯅ ꯊꯥꯗꯣꯛꯏꯕ, ꯊꯝꯃꯝꯃꯤꯕ ꯂꯩꯕꯥꯛ ꯑꯃꯅꯤ꯫ ꯑꯗꯨꯒ ꯏꯟꯗꯤꯌꯥ ꯒꯚꯔꯟꯃꯦꯟꯅ ꯃꯈꯣꯏꯒꯤ ꯍꯨꯔꯥꯟ ꯂꯣꯅꯥꯒꯤ ꯂꯥꯂꯣꯡ ꯌꯥꯗꯕ ꯀꯨꯀꯤ ꯅꯥꯔꯀꯣ ꯇꯦꯔꯣꯔꯤꯁꯁꯤꯡꯁꯦ ꯃꯈꯣꯏꯒꯤ ꯈꯨꯠꯂꯥꯏ ꯑꯣꯏꯅ ꯁꯤꯖꯤꯟꯅꯔꯒ ꯂꯩꯕꯥꯛꯁꯦ ꯃꯨꯊꯠꯀꯦ ꯍꯥꯏꯕꯅꯆꯤꯡꯕꯁꯦ ꯌꯥꯔꯣꯏ, ꯀꯕꯤꯗꯁꯨ ꯉꯝꯃꯣꯏ꯫ ꯂꯩꯔꯤꯕ ꯑꯩꯈꯣꯏꯒꯤ ꯃꯅꯤꯄꯨꯔꯒꯤ ꯄ꯭ꯔꯖꯥ ꯃꯌꯥꯝ, ꯀꯪꯂꯩꯆꯥ ꯃꯌꯥꯝꯅꯁꯨ ꯃꯁꯦ ꯀꯕꯤꯗ ꯈꯟꯒꯅꯨ꯫ ꯑꯗꯨꯒ ꯍꯧꯖꯤꯛ ꯌꯦꯡꯉꯨ, ꯅꯍꯥꯟ ꯑꯉꯥꯡ ꯖꯤꯔꯤꯗ ꯑꯉꯥꯡ ꯑꯍꯨꯝ ꯅꯨꯄꯤꯁꯤꯡ ꯌꯥꯎꯅ ꯃꯣꯏ ꯃꯉꯥ ꯇꯔꯨꯛ ꯍꯥꯠꯂꯤꯕ ꯑꯗꯨꯛꯀꯤ ꯃꯇꯤꯛ ꯃꯤꯑꯣꯠ ꯃꯤꯅꯩ ꯃꯌꯥꯝ ꯑꯃꯅ ꯆꯠꯊꯔꯤꯕ, ꯍꯥꯏꯕꯗꯤ ꯍ꯭ꯌꯨꯃꯦꯟ ꯔꯥꯏꯠ ꯃꯌꯥꯝꯁꯦ ꯈꯣꯡꯒꯥꯎꯅꯔꯕꯅꯤ꯫ ꯔꯦꯞ ꯀꯌꯥ ꯇꯧꯔꯤ ꯀꯩꯅꯣꯗꯤ ꯑꯐꯁꯄꯥꯒꯤ ꯃꯔꯨꯝꯁꯤꯗꯅꯦ ꯃꯈꯣꯏꯅ ꯇꯧꯔꯤꯁꯦ꯫ ꯑꯗꯨꯅꯅꯦ ꯃꯁꯤꯒꯤ ꯑꯦꯛꯁꯦ ꯑꯩꯈꯣꯏꯅ ꯌꯥꯅꯤꯡꯗꯦ ꯍꯥꯏꯁꯦ꯫ ꯑꯗꯨꯅ ꯃꯅꯤꯄꯨꯔꯁꯤꯗꯗꯤ ꯍꯥꯏꯕꯗꯤ ꯅꯨꯄꯤ ꯑꯉꯥꯡꯗ ꯆꯠꯊꯕ ꯃꯤꯑꯣꯠ ꯃꯤꯅꯩ ꯑꯁꯤ ꯄ꯭ꯔꯤꯊꯤꯕꯤ ꯃꯥꯂꯦꯝ ꯈꯨꯗꯤꯡꯃꯛꯅ ꯌꯥꯕ ꯅꯠꯇꯦ꯫ ꯑꯗꯨꯕꯨ ꯁꯦꯟꯇ꯭ꯔꯦꯜ ꯒꯚꯔꯟꯃꯦꯟꯅ ꯌꯥꯍꯜꯂꯤ, ꯁ꯭ꯇꯦꯠ ꯒꯚꯔꯟꯃꯦꯟꯁꯨ ꯇꯨꯃꯤꯟꯅ ꯂꯩꯔꯤ꯫ ꯑꯗꯨꯅ ꯅꯨꯄꯤ ꯑꯉꯥꯡꯒꯤꯗꯃꯛꯇ ꯂꯩꯔꯤꯕ ꯆꯥꯏꯜ ꯔꯥꯏꯠꯁ, ꯋꯨꯃꯦꯟꯁ ꯋꯦꯜꯐꯤꯌꯥꯔꯁꯦ ꯃꯥꯡꯕꯒ ꯃꯨꯠꯄꯒ ꯆꯞ ꯃꯥꯟꯅꯔꯦ꯫ ꯑꯗꯨ ꯑꯣꯏ ꯇꯥꯔꯒꯗꯤ ꯃꯁꯤꯒꯤ ꯑꯦꯛ ꯃꯌꯥꯝꯁꯦ ꯃꯅꯤꯄꯨꯔꯗ ꯆꯠꯅꯕꯒꯤ ꯀꯔꯤꯝꯇ ꯀꯥꯟꯅꯗ꯭ꯔꯦ꯫ ꯑꯗꯨꯅ ꯅꯣꯡꯃ ꯅꯣꯡꯃꯒꯤ ꯂꯤꯟꯊꯣꯏꯉꯥꯟꯕꯤ ꯁꯤꯈ꯭ꯔꯦ, ꯀꯔꯤ ꯐꯪꯉꯤ ꯍꯧꯖꯤꯛ? ꯀꯔꯤꯒꯨꯝꯕ ꯑꯝꯇ ꯐꯪꯗꯦ꯫ ꯑꯗꯒꯤ ꯆꯠꯂꯦ ꯈꯨꯟ ꯉꯥꯛꯄꯁꯤꯡꯁꯦ ꯀꯅꯥꯅ ꯈꯨꯠꯂꯥꯏ ꯄꯥꯏꯍꯜꯂꯤ? ꯀꯔꯤꯒꯤ ꯈꯨꯠꯂꯥꯏ ꯄꯥꯏꯍꯜꯂꯤꯅꯣꯕ? ꯀꯅꯥꯅ ꯄꯥꯏꯍꯟꯒꯦꯕ? ꯃꯁꯦ ꯄꯥꯏꯅꯤꯡꯗꯅ ꯄꯥꯏꯕ ꯅꯠꯇꯦ꯫ ꯂꯩꯔꯤꯕ ꯑꯩꯈꯣꯏꯒꯤ, ꯌꯦꯡꯉꯨ, ꯃꯅꯤꯄꯨꯔꯒꯤ ꯑꯩꯈꯣꯏꯒꯤ ꯁ꯭ꯇꯦꯠ ꯐꯣꯔꯁ ꯃꯌꯥꯝ ꯑꯁꯤ ꯃꯈꯣꯏꯗꯤ ꯇꯣꯂꯣꯞ ꯆꯥꯏꯁꯤ ꯀꯩꯗꯧꯕꯩꯅꯣ? ꯃꯤꯆꯝ ꯄ꯭ꯔꯖꯥ ꯃꯌꯥꯝꯗꯒꯤꯅꯦ꯫ ꯃꯤꯆꯝ ꯄ꯭ꯔꯖꯥ ꯃꯌꯥꯝꯗꯒꯤ ꯉꯥꯛꯎ, ꯃꯤꯆꯝ ꯄ꯭ꯔꯖꯥ ꯃꯌꯥꯝꯅ ꯁꯦꯟꯅꯧ, ꯃꯅꯤꯄꯨꯔ ꯁꯦꯟꯅꯧ, ꯃꯤꯆꯝ ꯄ꯭ꯔꯖꯥ ꯃꯌꯥꯝ ꯁꯣꯛꯍꯟꯒꯅꯣꯅ ꯐꯪꯉꯤꯕ ꯇꯣꯂꯣꯞꯅꯦ ꯍꯥꯏꯕ, ꯂꯦꯝꯅ ꯐꯪꯕ ꯇꯣꯂꯣꯞ ꯅꯠꯇꯦ ꯍꯥꯏꯕ꯫ ꯑꯗꯨ ꯑꯣꯏ ꯇꯥꯔꯒꯗꯤ ꯃꯅꯤꯄꯨꯔꯒꯤ ꯃꯤꯆꯝ ꯄ꯭ꯔꯖꯥ ꯃꯌꯥꯝ, ꯏꯃꯥ ꯏꯕꯦꯜ ꯃꯌꯥꯝꯁꯦ ꯉꯥꯛꯄ ꯇꯥꯕ ꯅꯠꯇ꯭ꯔꯥ ꯍꯥꯏꯕ? ꯃꯈꯣꯏ